ꯏꯆꯤꯟ ꯏꯅꯥꯎ ꯃꯌꯥꯝ, ꯄꯥꯎ ꯑꯃ ꯇꯥꯃꯤꯟꯅꯔꯁꯤ꯫ ꯆꯌꯣꯜꯁꯤꯒꯤ ꯃꯅꯨꯡꯗ ꯀꯨꯀꯤ MLA ꯃꯤꯅꯤꯁꯇꯔꯁꯤꯡꯅ ꯃꯊꯪꯒꯤ ꯐꯤꯔꯦꯞ ꯑꯃ, ꯃꯈꯣꯏꯒꯤ ꯃꯊꯪꯒꯤ ꯐꯤꯔꯦꯞ ꯑꯃ ꯂꯧꯅꯕ ꯊꯧꯔꯥꯡ ꯇꯧꯈ꯭ꯔꯦ ꯍꯥꯏꯔꯤ꯫ ꯑꯁꯤꯒꯤ ꯄꯥꯎꯁꯦ ꯇꯥꯃꯤꯟꯅꯔꯁꯤ꯫ ꯑꯗꯨꯕꯨ ꯑꯩꯈꯣꯏꯒꯤ ꯂꯩꯔꯤꯕ MLA ꯃꯤꯅꯤꯁꯇꯔꯁꯤꯡꯗꯤ ꯀꯔꯤ ꯇꯧꯔꯤꯕ ꯑꯗꯨꯗꯤ ꯍꯥꯏꯐꯝ ꯈꯪꯗꯔꯦ꯫ ꯑꯗꯨꯕꯨ ꯀꯨꯀꯤꯁꯤꯡꯗꯤ ꯏꯂꯤꯒꯦꯜ ꯏꯃꯤꯒ꯭ꯔꯦꯟꯠꯁ, ꯀꯨꯀꯤ ꯅꯥꯔꯀꯣ ꯇꯦꯔꯣꯔꯤꯁ ꯆꯤꯟꯂꯣꯝꯗꯩ ꯂꯥꯛꯀꯦꯔꯥ, ꯃ꯭ꯌꯥꯟꯃꯥꯔꯔꯣꯝꯗꯩ ꯂꯥꯛꯀꯦꯔꯥ, ꯂꯥꯛꯅꯤꯡꯕ ꯂꯥꯛꯑꯕꯁꯨ ꯀꯨꯀꯤꯁꯤꯡꯅ ꯃꯇꯤꯛ ꯆꯥꯕ ꯈꯨꯠꯂꯥꯏ ꯀꯌꯥ ꯑꯃ ꯄꯥꯏꯔꯒ ꯍꯧꯖꯤꯛ ꯍꯧꯖꯤꯛ ꯃꯅꯤꯄꯨꯔꯗ ꯏꯔꯥꯡ ꯁꯧꯒꯠꯂꯤꯕ ꯑꯁꯤꯗ ꯃꯊꯪ ꯑꯃꯨꯛ ꯀꯗꯣꯝꯗ ꯀꯔꯤ ꯏꯔꯥꯡ ꯇꯧꯍꯟꯁꯤꯒꯦ ꯍꯥꯏꯅ ꯇꯥꯔꯒꯦꯠ ꯇꯧꯗꯣꯔꯤꯔꯥ, ꯀꯔꯤ ꯇꯥꯟꯅꯗꯣꯔꯤꯕ? ꯑꯗꯨꯕꯨ ꯆꯌꯣꯜꯁꯤꯒꯤ ꯃꯅꯨꯡꯗ ꯃꯊꯪ ꯃꯈꯣꯏꯒꯤ ꯀꯔꯤ ꯐꯤꯔꯦꯞ ꯂꯧꯁꯤꯒꯦ ꯍꯥꯏꯕꯗꯣ ꯊꯧꯔꯥꯡ ꯇꯧꯈ꯭ꯔꯦ ꯍꯥꯏꯔꯦ꯫ ꯑꯁꯤꯒꯤ ꯄꯥꯎꯁꯦ ꯇꯥꯃꯤꯟꯅꯁꯤ꯫ ꯀꯨꯀꯤ MLAꯁꯤꯡꯅ ꯆꯌꯣꯜꯁꯤꯒꯤ ꯃꯅꯨꯡꯗ ꯃꯊꯪꯒꯤ ꯈꯣꯡꯊꯥꯡ ꯑꯃ ꯂꯦꯞꯅꯕ ꯊꯧꯔꯥꯡ ꯇꯧꯈ꯭ꯔꯦ꯫ BJPꯒꯤ MLA ꯇꯔꯦꯠ ꯌꯥꯎꯅ ꯀꯨꯀꯤ-ꯖꯣ ꯃꯥꯔꯒꯤ ꯄꯨꯟꯅ MLA 10ꯅ ꯆꯌꯣꯜꯁꯤꯒꯤ ꯃꯅꯨꯡꯗ ꯃꯈꯣꯏꯒꯤ ꯑꯣꯏꯕ ꯃꯊꯪꯒꯤ ꯈꯣꯡꯊꯥꯡ ꯑꯃ ꯂꯦꯞꯅꯕ ꯊꯧꯔꯥꯡ ꯇꯧꯈ꯭ꯔꯦ꯫ ꯃꯔꯛ ꯑꯁꯤꯗ ꯌꯥꯝꯅ ꯂꯦꯇꯦꯁ ꯄꯥꯎ ꯑꯝꯇꯪꯒ ꯊꯝꯖꯔꯝꯒꯦ꯫ ꯖꯣꯃꯤꯅ ꯉꯔꯥꯡ ꯀꯨꯀꯤꯁꯤꯡꯁꯦ ꯐꯖꯅ ꯅꯩꯈꯥꯏꯈ꯭ꯔ ꯃꯥꯜꯂꯦ꯫ ꯖꯣꯃꯤꯅ ꯆꯤꯟ ꯀꯨꯀꯤꯒꯤ ꯀꯦꯝ ꯊꯨꯒꯥꯏꯅ ꯑꯃꯥꯡ ꯑꯇꯥ ꯊꯣꯛꯍꯟꯈ꯭ꯔꯦ ꯍꯥꯏꯔꯤꯌꯦ꯫ ꯁꯤꯒꯤ ꯄꯥꯎꯁꯦ ꯇꯥꯔꯁꯤꯀꯣ꯫ ꯀꯨꯀꯤ ꯍꯦꯡꯉꯩꯗꯤ ꯂꯣꯏꯅ ꯂꯝꯁꯤ ꯁꯤꯔꯛꯀꯅꯤ, ꯌꯥꯔꯣꯏ꯫ ꯄꯥꯎꯁꯦ ꯇꯥꯔꯁꯤ꯫ ꯖꯦꯠꯇ ꯁꯤꯈ꯭ꯔꯦ ꯍꯥꯏꯔꯤ꯫ ꯃ꯭ꯌꯥꯟꯃꯥꯔꯒꯤ ꯐꯩꯖꯥꯗ ꯖꯣꯃꯤꯒꯤ ZRAꯅ ꯆꯤꯟ ꯀꯨꯀꯤ ꯅꯦꯁꯅꯦꯜ ꯑꯥꯔꯃꯤ ꯕꯔꯃꯥꯒꯤ ꯀꯦꯝ ꯑꯃ ꯊꯨꯒꯥꯏꯈ꯭ꯔꯦ ꯍꯥꯏꯅ ꯁꯣꯁꯤꯌꯦꯜ ꯃꯤꯗꯤꯌꯥꯁꯤꯡꯗ ꯚꯤꯗꯤꯑꯣ ꯊꯥꯒꯠꯅꯔꯛꯂꯦ꯫ ꯑꯗꯨꯒ ꯑꯃꯨꯛꯀ ꯋꯥꯠꯂꯤꯍꯦ ꯀꯨꯀꯤ꯫ ꯉꯔꯥꯡ ꯀꯨꯀꯤꯒꯤ ꯕꯪꯀꯔ ꯑꯃꯁꯨ ꯃꯩꯅ ꯄꯨꯡꯇꯨꯝ ꯇꯨꯝꯅ ꯆꯥꯛꯈ꯭ꯔꯦ ꯍꯥꯏꯔꯤꯅꯦ꯫ ꯇꯥꯔꯁꯤꯀꯣ꯫ ꯀꯨꯀꯤ ꯅꯣꯏ, ꯅꯣꯏꯒꯤ ꯄꯥꯎ ꯆꯤꯊꯔꯝꯃꯦ ꯀꯥꯏꯅ ꯁꯥꯎꯔꯛꯀꯅꯨꯀꯣ꯫ ꯀꯨꯀꯤꯒꯤ ꯕꯪꯀꯔ ꯃꯩ ꯆꯥꯛꯄꯁꯦ ꯍꯥꯟꯅ ꯌꯦꯡꯉꯁꯤꯀꯣ꯫ ꯉꯔꯥꯡ ꯀꯨꯀꯤꯒꯤ ꯕꯪꯀꯔ ꯑꯃ ꯃꯩ ꯆꯥꯛꯈ꯭ꯔꯦ ꯍꯥꯏꯅ ꯁꯣꯁꯤꯌꯦꯜ ꯃꯤꯗꯤꯌꯥꯁꯤꯡꯗ ꯊꯥꯒꯠꯅꯔꯛꯂꯤ꯫ ꯅꯥꯀꯟ ꯑꯃꯔꯣꯝꯗ ꯑꯃꯨꯛ KIA 35 ꯖꯨꯟꯇꯥꯅ ꯉꯔꯥꯡ ꯀꯨꯂꯦꯟ ꯊꯥꯕꯤꯈ꯭ꯔꯦ ꯍꯥꯏꯔꯤꯌꯦ꯫ ꯁꯤꯒꯤ ꯄꯥꯎꯁꯤꯁꯨ ꯇꯥꯊꯣꯛꯑꯁꯤ꯫ ꯀꯨꯀꯤꯁꯤꯡꯁꯤꯒꯤ ꯁꯤꯕꯒꯤ ꯄꯥꯎꯁꯦ ꯄꯦꯟ ꯄꯦꯟꯅ ꯍꯥꯏꯒꯗꯕꯅꯤ꯫ ꯃꯔꯝꯗꯤ ꯀꯨꯀꯤꯁꯤꯡꯁꯦ ꯃꯤꯍꯤꯡꯁꯥ, ꯃꯤꯇ ꯍꯥꯠꯂꯒ ꯅꯨꯡꯉꯥꯏꯕ, ꯂꯥꯟ ꯌꯥꯝ ꯄꯥꯝꯖꯕ ꯑꯗꯨꯒꯨꯝꯕ ꯐꯨꯔꯨꯞꯅꯤ꯫ ꯑꯗꯨꯅ ꯃꯈꯣꯏꯁꯦ ꯂꯝꯁꯤ ꯁꯤꯔꯒ ꯄꯠꯅ ꯄꯨꯝꯅ ꯃꯐꯝ ꯃꯐꯝꯗ ꯇꯥꯔꯤꯕꯗꯣ ꯃꯈꯣꯏꯒꯤ ꯃꯔꯝ ꯆꯠꯈꯤꯅꯤ꯫ ꯃꯣꯏꯗꯤ ꯑꯁꯨꯃꯥꯏꯅ ꯁꯨꯝ ꯄꯠꯇꯅ ꯄꯨꯝꯗꯅ ꯃꯥꯡꯗꯅ ꯂꯣꯏꯗꯣꯔꯤꯕꯅꯤ꯫ ꯑꯗꯣ ꯀꯨꯀꯤ KIA 35 ꯁꯤꯕꯗꯣ ꯑꯗꯨꯒꯤ ꯄꯥꯎꯁꯦ ꯑꯃꯨꯛ ꯇꯥꯔꯁꯤ꯫ ꯑꯁꯨꯝ ꯁꯤꯕꯁꯦ ꯀꯟꯇꯤꯅ꯭ꯌꯨꯅꯤ ꯅꯣꯏ ꯂꯦꯞꯇ꯭ꯔꯤꯁꯦ, ꯑꯗꯨꯃꯛꯄꯨ ꯍꯧꯖꯤꯛꯁꯨ ꯑꯁꯨꯝ ꯂꯦꯞꯇꯦ ꯅꯈꯣꯏꯁꯦ꯫ ꯇꯥꯔꯣ ꯅꯣꯏ ꯂꯝꯁꯤ ꯁꯤꯕꯒꯤ ꯄꯥꯎꯁꯦ꯫ SAC ꯖꯨꯟꯇꯥꯒ ꯀꯥꯞꯅꯕꯗ KIAꯒꯤ ꯂꯥꯟꯃꯤ 35 ꯕꯥꯃꯣ ꯀꯥꯆꯤꯟ ꯁ꯭ꯇꯦꯠꯇ ꯁꯤꯈ꯭ꯔꯦ ꯍꯥꯏꯔꯤ꯫ ꯏꯆꯤꯟ ꯏꯅꯥꯎ ꯃꯌꯥꯝ, ꯀꯨꯀꯤꯒ ꯑꯣꯟꯁꯤꯜꯂ ꯀꯔꯤꯁꯨ ꯀꯥꯟꯅꯗꯦ꯫ ꯀꯨꯀꯤꯒꯤ ꯋꯥꯔꯤ ꯇꯣꯛꯈ꯭ꯔꯁꯤ꯫ ꯑꯗꯨꯕꯨ ꯄꯦꯟꯗꯕ ꯀꯌꯥ ꯂꯩꯕꯅꯤꯅ ꯃꯈꯣꯏꯗ ꯇꯥꯔꯤꯕ ꯑꯋꯥ ꯑꯅꯥꯗꯣ ꯃꯈꯣꯏꯒꯤ ꯀꯨꯀꯤꯒꯤ ꯂꯩꯔꯤꯕ ꯅꯨꯄꯤ ꯅꯤꯄꯥꯁꯤꯡꯗꯨꯁꯨ ꯈꯪꯁꯅꯨ ꯍꯥꯏꯅ ꯚꯤꯗꯤꯑꯣꯁꯦ ꯊꯥꯒꯠꯂꯛꯄꯅꯤ꯫ ꯑꯗꯨꯕꯨ ꯀꯨꯀꯤꯒꯤ ꯁꯤꯔꯤꯕ ꯃꯌꯥꯝꯗꯣ ꯀꯨꯀꯤ ꯂꯤꯗꯔꯁꯤꯡꯅ ꯀꯨꯀꯤꯒꯤ ꯅꯨꯄꯤ ꯀꯥꯡꯕꯨꯁꯤꯡꯗ ꯈꯪꯍꯟꯒꯅꯨ ꯍꯥꯏꯕꯒꯤ ꯋꯥꯆꯞꯇꯁꯨ ꯃꯣꯏ ꯃꯦꯁꯦꯖ ꯀꯌꯥ ꯑꯃ ꯃꯣꯏ ꯊꯥꯅꯔꯤꯕꯅꯤ, ꯏꯆꯤꯟ ꯏꯅꯥꯎ ꯃꯌꯥꯝ꯫ ꯑꯗꯣ ꯇꯥꯟꯖꯥꯁꯤꯗ ꯑꯩꯅ ꯍꯥꯏꯖꯒꯗꯕꯗꯤ, ꯃꯌꯥꯝꯒꯤ ꯃꯇꯦꯡꯗꯒꯤ ꯑꯩꯈꯣꯏꯅ ꯑꯩꯈꯣꯏ ꯈꯨꯟ ꯉꯥꯛꯄ ꯏꯕꯨꯡ ꯏꯄ꯭ꯋꯥꯁꯤꯡꯗ ꯃꯇꯦꯡ ꯄꯥꯡꯖꯔꯨꯕꯒꯤ ꯚꯤꯗꯤꯑꯣ ꯉꯁꯤ ꯃꯌꯥꯝꯒꯤ ꯃꯐꯝꯗ ꯊꯝꯖꯔꯛꯑꯒꯦ꯫ ꯑꯗꯨꯗꯤ ꯚꯤꯗꯤꯑꯣꯁꯦ ꯌꯦꯡꯃꯤꯟꯅꯔꯁꯤ꯫ ꯍꯧꯖꯤꯛ ꯍꯧꯖꯤꯛ ꯑꯩꯅ ꯂꯩꯔꯤꯕꯁꯦ ꯑꯩꯈꯣꯏ ꯈꯨꯟ ꯉꯥꯛꯄ ꯏꯆꯥ ꯉꯥꯛꯇꯅꯤ꯫ ꯈꯨꯟ ꯉꯥꯛꯄ ꯏꯆꯥꯁꯤꯡꯒ ꯎꯅꯕꯁꯦ ꯋꯥꯈꯜ ꯊꯃꯣꯏꯁꯦ ꯑꯃꯔꯣꯝꯗꯁꯨ ꯌꯥꯝꯅ ꯅꯨꯡꯁꯤ, ꯑꯃꯔꯣꯝꯗꯁꯨ ꯌꯥꯝꯅ ꯆꯥꯎꯊꯣꯛꯆꯩ꯫ ꯑꯁꯤꯒꯨꯝꯕ ꯑꯩꯈꯣꯏꯒꯤ ꯃꯩꯇꯩ ꯑꯊꯧꯕ ꯑꯩꯈꯣꯏ ꯈꯨꯟ ꯉꯥꯛꯄ ꯃꯌꯥꯝ ꯐꯪꯅꯕꯁꯦ ꯃꯐꯝ ꯃꯐꯝꯗꯁꯨ ꯈꯔ ꯆꯠꯂꯨꯒꯦ ꯈꯟꯖꯔꯤ꯫ ꯑꯗꯨꯅ ꯃꯌꯥꯝꯅꯁꯨ ꯑꯩꯈꯣꯏ ꯈꯨꯟ ꯉꯥꯛꯄ ꯏꯆꯥꯁꯤꯡꯒꯤꯗꯃꯛꯇ ꯃꯇꯦꯡ ꯄꯥꯡꯕꯤꯌꯨ꯫ ꯑꯗꯨꯒ ꯃꯇꯦꯡ ꯄꯥꯡꯕ ꯆꯪꯕ ꯉꯝꯗꯕ ꯂꯩꯔꯒꯁꯨ ꯅꯝꯕꯔ ꯑꯃ ꯍꯥꯞꯆꯔꯝꯒꯦ꯫ ꯍꯥꯏꯔꯤꯕ ꯅꯝꯕꯔ ꯑꯁꯤꯗ ꯃꯌꯥꯝꯅ ꯑꯉꯝ ꯑꯉꯝꯕ ꯃꯇꯦꯡ ꯈꯖꯤꯛꯇꯪ ꯄꯥꯡꯕꯤꯌꯨ꯫ ꯈꯨꯟ ꯉꯥꯛꯄ ꯏꯆꯥꯁꯤꯡ ꯂꯩꯔꯒꯅꯤ ꯑꯩꯈꯣꯏꯅ ꯉꯁꯤ ꯀꯨꯀꯤꯁꯤꯡꯅ ꯂꯥꯟꯗꯥꯔꯛꯄ ꯃꯇꯝꯗ ꯑꯩꯈꯣꯏꯅ ꯌꯥꯝꯅ ꯆꯥꯎꯊꯣꯛꯆꯔꯤꯕ ꯑꯩꯈꯣꯏ ꯈꯨꯟ ꯉꯥꯛꯄꯁꯦ ꯑꯩꯈꯣꯏ ꯏꯆꯥꯁꯤꯡꯁꯤꯅꯤ꯫ ꯑꯁꯤ ꯋꯥꯐꯝꯁꯤꯃ ꯍꯥꯏꯖꯒꯦ꯫ ꯑꯗꯣ ꯂꯣꯏꯁꯤꯟꯖꯔꯒꯦ꯫ ꯃꯈꯥ ꯇꯥꯕ ꯚꯤꯗꯤꯑꯣ ꯑꯩ ꯁꯨꯝ ꯃꯊꯪꯗ ꯍꯥꯞꯆꯔꯛꯑꯒꯦ꯫ ꯏꯆꯤꯟ ꯏꯅꯥꯎ ꯃꯌꯥꯝ, ꯇꯥꯟꯖꯥꯁꯦ ꯌꯥꯝꯅ ꯂꯨꯔꯤ꯫ PR ꯂꯥꯛꯇꯣꯔꯤꯕ꯭ꯔꯥ? PR ꯂꯥꯛꯑꯒꯅ ꯀꯔꯤ ꯇꯧꯕ? ꯄ꯭ꯔꯦꯁꯤꯗꯦꯟ ꯔꯨꯜ ꯂꯩꯔꯒꯅ ꯑꯩꯈꯣꯏꯒꯤ ꯈꯨꯟ ꯉꯥꯛꯄ ꯏꯕꯨꯡ ꯏꯄ꯭ꯋꯥꯁꯤꯡꯅ ꯀꯔꯝꯕ ꯃꯇꯧ ꯃꯑꯣꯡꯗ ꯂꯩꯒꯅꯤ? ꯑꯗꯨꯒ ꯑꯩꯈꯣꯏ ꯌꯦꯜꯍꯧ ꯃꯤ ꯈꯨꯗꯤꯡꯃꯛꯅ ꯍꯧꯖꯤꯛꯁꯦ ꯀꯔꯤ ꯇꯧꯁꯤꯒꯦ? ꯑꯗꯨꯕꯨ ꯀꯨꯀꯤꯒꯤ ꯂꯩꯔꯤꯕ MLA ꯃꯤꯅꯤꯁꯇꯔꯁꯤꯡꯅ ꯆꯌꯣꯜꯁꯤꯒꯤ ꯃꯅꯨꯡꯗ ꯀꯨꯀꯤꯒꯤ ꯁꯤꯡꯒꯤ ꯑꯣꯏꯕ, ꯃꯈꯣꯏꯒꯤ ꯑꯣꯏꯕ ꯇꯣꯉꯥꯟꯕ ꯃꯊꯪꯒꯤ ꯐꯤꯔꯦꯞ ꯑꯃ ꯂꯧꯅꯕ ꯁꯦꯝ ꯁꯥꯔꯦ ꯍꯥꯏꯔꯤ꯫ ꯀꯔꯤꯅꯣ ꯃꯈꯣꯏꯅ ꯈꯜꯂꯤꯕꯁꯦ? ꯑꯗꯨꯅ ꯑꯩꯈꯣꯏ ꯍꯧꯖꯤꯛ ꯍꯧꯖꯤꯛ ꯂꯩꯔꯤꯕ ꯌꯦꯜꯍꯧꯃꯤ ꯈꯨꯗꯤꯡꯃꯛꯅ ꯄꯨꯟꯁꯤꯜꯂꯒ ꯏꯔꯝꯗꯝ ꯀꯟꯕꯒꯤꯗꯃꯛꯇ ꯊꯣꯛꯂꯛꯏꯕ ꯑꯩꯈꯣꯏ ꯈꯨꯟ ꯉꯥꯛꯄ ꯏꯕꯨꯡ ꯏꯄ꯭ꯋꯥꯁꯤꯡꯕꯨ ꯑꯩꯈꯣꯏꯅ ꯀꯔꯝ ꯍꯥꯏꯅ ꯏꯕꯨꯡ ꯏꯄ꯭ꯋꯥꯁꯤꯡꯒꯤꯅꯦ ꯍꯥꯏꯅ ꯂꯦꯞꯃꯤꯟꯅꯅꯤ, ꯏꯔꯝꯗꯝ ꯀꯟꯃꯤꯟꯅꯅꯤ ꯍꯥꯏꯕꯁꯦ ꯑꯩꯈꯣꯏ ꯇꯥꯟꯖꯥ ꯑꯁꯤꯗ ꯑꯩꯈꯣꯏ ꯈꯟꯊꯃꯤꯟꯅꯁꯤ꯫ ꯑꯗꯨꯒ ꯂꯣꯏꯅ ꯂꯣꯏꯅꯅ ꯑꯩꯈꯣꯏꯒꯤ ꯂꯩꯔꯤꯕ ꯑꯩꯈꯣꯏꯒꯤ MLA minister ꯈꯨꯗꯤꯡꯃꯛꯅꯁꯨ ꯍꯧꯖꯤꯛ ꯍꯧꯖꯤꯛ ꯃꯥꯏ ꯃꯥꯏ ꯑꯉꯝꯕ ꯊꯥꯛꯇ ꯊꯕꯛ ꯍꯣꯠꯅꯔꯝꯒꯅꯤ꯫ ꯑꯗꯨꯕꯨ ꯀꯔꯤ ꯇꯧꯁꯤꯒꯦ ꯍꯥꯏꯕꯁꯦ ꯇꯥꯟꯖꯥꯁꯦ ꯑꯗꯨꯛꯀꯤ ꯃꯇꯤꯛ ꯂꯨꯁꯜꯂꯛꯑꯕꯅꯤ꯫ ꯑꯗꯨꯅ ꯍꯧꯖꯤꯛ ꯃꯌꯥꯝꯗ ꯍꯥꯏꯖꯒꯗꯕꯗꯤ, PR ꯂꯥꯛꯄꯒꯤ ꯇꯨꯡꯗ ꯀꯔꯤ ꯑꯣꯏꯔꯛꯀꯅꯤ, PRꯁꯤꯅ ꯂꯥꯛꯇꯣꯔꯤꯕꯔꯥ, ꯀꯔꯤ ꯇꯧꯗꯣꯔꯤꯕꯅꯣ, ꯐꯤꯕꯝꯁꯦ ꯀꯔꯤ ꯑꯣꯏꯔꯛꯇꯣꯔꯤ ꯍꯥꯏꯕꯁꯦ ꯌꯥꯝꯅ ꯃꯨꯟꯅ ꯈꯟꯊꯃꯤꯟꯅꯔꯒ ꯑꯩꯈꯣꯏ ꯍꯧꯖꯤꯛ ꯍꯧꯖꯤꯛ ꯏꯕꯨꯡ ꯏꯄ꯭ꯋꯥꯁꯤꯡꯅ ꯂꯥꯟ ꯃꯥꯌꯣꯛꯅꯔꯤꯕ, ꯍꯧꯖꯤꯛ ꯍꯧꯖꯤꯛ ꯂꯥꯟꯐꯝꯗ ꯂꯩꯔꯤꯕ ꯏꯕꯨꯡ ꯏꯄ꯭ꯋꯥꯁꯤꯡꯒꯤ ꯃꯐꯝꯗꯅꯤ ꯉꯁꯤ ꯄꯥꯔꯤ ꯏꯃꯣꯝ ꯆꯦꯅꯦꯜꯅ ꯆꯪꯖꯔꯒ ꯃꯇꯦꯡ ꯄꯥꯡꯖꯔꯨꯔꯤꯕꯁꯤꯁꯨ, ꯑꯁꯤꯁꯨ ꯃꯌꯥꯝꯒꯤ ꯃꯇꯦꯡꯗꯒꯤ ꯃꯇꯦꯡ ꯄꯥꯡꯕ ꯉꯝꯖꯕꯅꯤ꯫ ꯑꯗꯨꯅ ꯇꯨꯡ ꯐꯥꯎꯕꯗ ꯑꯩꯈꯣꯏꯒꯤ ꯍꯧꯖꯤꯛ ꯍꯧꯖꯤꯛ ꯏꯔꯝꯗꯝꯁꯦ ꯀꯟꯕꯒꯤꯗꯃꯛꯇ ꯊꯣꯛꯂꯛꯏꯕ ꯏꯕꯨꯡ ꯏꯄ꯭ꯋꯥꯁꯤꯡꯗ ꯂꯥꯟꯁꯤꯅ ꯂꯣꯏꯗ꯭ꯔꯤ ꯐꯥꯎꯗꯤ ꯑꯩꯈꯣꯏ ꯃꯌꯥꯝꯅ ꯑꯄꯨꯟꯕ ꯑꯣꯏꯅ ꯊꯧꯅꯥ ꯄꯥꯡꯒꯜ, ꯑꯩꯈꯣꯏꯒꯤ ꯁꯦꯟ ꯑꯣꯏꯔꯒꯁꯨ ꯑꯉꯝ ꯑꯉꯝꯕ ꯊꯥꯛꯇ ꯃꯇꯦꯡ ꯄꯥꯡꯁꯤꯟꯃꯤꯟꯅꯁꯤ꯫ ꯑꯗꯨꯅ ꯑꯩꯈꯣꯏ ꯏꯕꯨꯡ ꯏꯄ꯭ꯋꯥꯁꯤꯡꯒꯤꯗꯃꯛꯇ ꯌꯨꯝꯊꯣꯡꯒꯤ ꯃꯩꯔꯥꯁꯤꯗꯤ ꯃꯌꯥꯝꯅꯁꯨ ꯀꯠꯂꯝꯒꯅꯤ, ꯑꯗꯨꯕꯨ ꯃꯩꯔꯥ ꯀꯠꯄꯁꯤꯗꯤ ꯁꯨꯡꯂꯦꯞ ꯂꯦꯞꯄꯤꯒꯅꯨ꯫ ꯏꯕꯨꯡ ꯏꯄ꯭ꯋꯥꯁꯤꯡꯒꯤꯗꯃꯛꯇ ꯌꯥꯏꯐ ꯊꯧꯖꯥꯜ ꯅꯤꯕꯤꯌꯨ꯫ ꯌꯦꯛꯅꯕꯕꯨ ꯇꯨꯍꯟꯕ ꯉꯝꯕꯒꯤꯗꯃꯛꯇ ꯃꯇꯝ ꯈꯨꯗꯤꯡꯃꯛꯇ ꯊꯧꯖꯥꯜ ꯅꯤꯃꯤꯟꯅꯁꯦ ꯋꯥꯐꯝꯁꯦ ꯁꯤ ꯍꯥꯏꯖꯒꯦ꯫ ꯑꯗꯨꯒ ꯑꯩꯈꯣꯏ ꯈꯨꯟ ꯉꯥꯛꯄ ꯏꯕꯨꯡ ꯏꯄ꯭ꯋꯥꯁꯤꯡꯗ ꯃꯇꯦꯡ ꯄꯥꯡꯖꯔꯨꯕꯒꯤ, ꯑꯩꯈꯣꯏꯅ ꯏꯃꯥ ꯃꯌꯥꯝꯅ, ꯏꯕꯨꯡ ꯏꯄ꯭ꯋꯥꯁꯤꯡꯅ ꯃꯇꯦꯡ ꯄꯥꯡꯕꯤꯔꯛꯄ ꯑꯁꯤꯒꯨꯝꯕ ꯄꯨꯛꯆꯦꯜ ꯆꯥꯎꯔꯕ ꯑꯣꯖꯥ ꯈꯔꯒꯤ ꯃꯤꯡ ꯍꯥꯟꯅ ꯍꯥꯏꯖꯔꯛꯀꯦ꯫ ꯂꯣꯏꯔꯛꯄꯗ ꯋꯥꯐꯝ ꯈꯔꯇꯪ ꯊꯝꯖꯔꯛꯀꯦ꯫ ꯑꯍꯥꯟꯕꯗ ꯑꯩ ꯃꯤꯡ ꯈꯔ ꯍꯥꯟꯅ ꯂꯧꯈꯠꯆꯔꯛꯀꯦ꯫ ꯄꯥꯔꯤ ꯏꯃꯣꯝ ꯆꯦꯅꯦꯜꯁꯤꯕꯨ ꯌꯦꯡꯕꯤꯔꯤꯕ ꯃꯌꯥꯝ ꯄꯨꯝꯅꯃꯛꯄꯨ ꯏꯀꯥꯏ ꯈꯨꯝꯅꯖꯔꯤ꯫ ꯏꯆꯤꯟ ꯏꯅꯥꯎ ꯃꯌꯥꯝ, ꯍꯧꯖꯤꯛ ꯍꯧꯖꯤꯛ ꯑꯩꯅ ꯂꯩꯖꯔꯤꯕꯁꯦ ꯏꯆꯤꯟ ꯏꯅꯥꯎ ꯑꯩꯈꯣꯏ ꯑꯊꯧꯕ ꯏꯆꯤꯟ ꯏꯅꯥꯎ ꯉꯥꯛꯇꯅꯤ, ꯃꯩꯇꯩ ꯅꯣꯡꯁꯥ ꯉꯥꯛꯇꯅꯤ꯫ ꯀꯨꯀꯤꯁꯤꯡꯅ ꯑꯗꯨꯛꯀꯤ ꯃꯇꯤꯛ ꯃꯩꯇꯩꯒꯤ ꯃꯊꯛꯇ ꯑꯣꯠꯄ ꯅꯩꯕ ꯇꯧꯔꯒ ꯂꯥꯟꯗꯥꯔꯤꯕ ꯃꯇꯝꯁꯤꯗ ꯌꯥꯝꯅ ꯀꯟꯅ ꯑꯩꯈꯣꯏ ꯃꯌꯥꯝꯒꯤꯗꯃꯛꯇ ꯏꯃꯥ ꯂꯩꯕꯥꯛ ꯀꯟꯕꯒꯤ, ꯏꯆꯤꯟ ꯏꯅꯥꯎ ꯀꯟꯕꯒꯤ, ꯏꯐꯨꯔꯨꯞ ꯏꯖꯥꯇꯤ ꯀꯟꯕꯒꯤꯗꯃꯛꯇ ꯑꯆꯧꯕ ꯊꯧꯗꯥꯡ ꯂꯧꯕꯤꯔꯤꯕ ꯑꯗꯨꯒꯨꯝꯕ ꯏꯆꯤꯟ ꯏꯅꯥꯎꯒꯤ ꯃꯐꯝꯗ ꯉꯁꯤ ꯄꯥꯔꯤ ꯏꯃꯣꯝ ꯆꯦꯅꯦꯜꯅ ꯏꯕꯨꯡ ꯏꯄ꯭ꯋꯥꯁꯤꯡ ꯑꯃꯗꯤ ꯏꯆꯥꯁꯤꯡꯒ ꯎꯅꯔꯒ ꯋꯥꯔꯤ ꯈꯖꯤꯛꯇꯪ ꯁꯥꯟꯅꯒꯦ ꯑꯃꯗꯤ ꯑꯉꯝꯕ ꯃꯇꯦꯡ ꯈꯖꯤꯛꯇꯪ ꯄꯥꯡꯖꯒꯦ꯫ ꯑꯗꯨꯒ ꯂꯣꯏꯅ ꯂꯣꯏꯅꯅ ꯍꯧꯖꯤꯛ ꯍꯧꯖꯤꯛ ꯂꯥꯟꯗ ꯆꯪꯕ ꯃꯇꯝꯗ ꯐꯥꯔꯁ ꯑꯦꯗ ꯕꯣꯛꯁꯀꯨꯝꯕ ꯈꯔ ꯃꯇꯦꯡ ꯄꯥꯡꯕ ꯂꯥꯛꯆꯕꯅꯤ꯫ ꯑꯗꯨꯒ ꯃꯈꯥ ꯇꯥꯕ ꯃꯇꯦꯡ ꯈꯖꯤꯛꯇꯪꯁꯨ ꯑꯩꯅ ꯌꯥꯝꯅ ꯄꯤꯛꯂꯕ ꯍꯥꯏꯕ ꯇꯥꯔꯦ, ꯃꯇꯦꯡ ꯈꯖꯤꯛꯇꯪ ꯄꯤꯕ ꯂꯥꯛꯆꯕꯅꯤ꯫ ꯑꯗꯨꯒ ꯂꯥꯟꯁꯦ ꯍꯧꯖꯤꯛ ꯃꯐꯝ ꯃꯐꯝꯗꯒꯤ ꯀꯨꯀꯤ ꯏꯂꯤꯒꯦꯜ ꯏꯃꯤꯒ꯭ꯔꯦꯟꯠꯁ, ꯀꯨꯀꯤ ꯅꯥꯔꯀꯣ ꯇꯦꯔꯣꯔꯤꯁꯁꯤꯡꯅ ꯃꯩꯇꯩꯒꯤ ꯃꯊꯛꯇ ꯂꯥꯟꯗꯥꯔꯛꯄꯁꯤꯗ ꯑꯩꯈꯣꯏ ꯃꯌꯥꯝꯒꯤꯗꯃꯛꯇꯅꯤ ꯍꯥꯏꯅ ꯑꯩꯈꯣꯏ ꯃꯩꯇꯩ ꯏꯆꯥ ꯃꯌꯥꯝ, ꯃꯩꯇꯩ ꯑꯊꯧꯕ ꯅꯣꯡꯁꯥ ꯃꯌꯥꯝꯅ ꯊꯣꯛꯂꯛꯑꯒ ꯑꯩꯈꯣꯏ ꯃꯌꯥꯝꯕꯨ ꯉꯥꯛꯄꯤꯒꯅꯤ ꯊꯣꯛꯂꯛꯏꯕꯁꯤꯗ ꯃꯌꯥꯝꯅꯁꯨ ꯑꯩꯈꯣꯏꯒꯤ ꯏꯕꯨꯡ ꯏꯄ꯭ꯋꯥ ꯏꯆꯤꯟ ꯏꯅꯥꯎꯁꯤꯡꯁꯤꯒ ꯆꯪꯕꯤꯔꯛꯑꯒ ꯀꯔꯤ ꯋꯥꯠꯂꯤ, ꯀꯃꯥꯏꯅ ꯇꯧꯔꯤ ꯍꯥꯏꯕꯁꯦ ꯏꯕꯨꯡ ꯏꯄ꯭ꯋꯥ ꯑꯩꯈꯣꯏ ꯏꯔꯩꯆꯥ ꯃꯌꯥꯝꯅ ꯆꯪꯕꯤꯔꯛꯑꯒ ꯊꯧꯅꯥ ꯄꯥꯡꯒꯜ ꯍꯥꯞꯄꯤꯕ ꯂꯦꯞꯄꯤꯒꯅꯨ꯫ ꯂꯣꯏꯅ ꯂꯣꯏꯅꯅ ꯑꯃꯨꯛꯀ ꯍꯥꯏꯖꯒꯗꯕꯗꯤ ꯃꯌꯥꯝꯅꯁꯨ ꯏꯕꯨꯙꯧꯗꯒꯤ ꯑꯩꯈꯣꯏꯒꯤ ꯃꯌꯥꯝꯒꯤꯗꯃꯛꯇꯅꯦꯅ ꯊꯣꯛꯏꯕ ꯏꯆꯥꯁꯤꯡꯁꯤꯕꯨ ꯇꯦꯛꯇ ꯀꯥꯏꯗꯕ ꯑꯃꯗꯤ ꯌꯦꯛꯅꯕꯕꯨ ꯇꯨꯍꯟꯕ ꯉꯝꯕ, ꯑꯗꯨꯒ ꯂꯥꯡꯉꯝ ꯐꯤꯔꯥꯟ ꯊꯦꯠꯄꯤꯅꯕꯒꯤꯗꯃꯛꯇ ꯃꯌꯥꯝꯅ ꯃꯩꯔꯥ ꯑꯃꯃꯝꯇꯪ ꯑꯣꯏꯔꯁꯨ ꯀꯠꯄꯤꯔꯒ ꯑꯩꯈꯣꯏ ꯑꯊꯧꯕꯁꯤꯡꯕꯨ ꯊꯧꯅꯥ ꯄꯥꯡꯒꯜ ꯍꯥꯞꯄꯤꯌꯨ ꯍꯥꯏꯕ ꯋꯥꯐꯝꯁꯦ ꯁꯤꯃꯒ ꯍꯥꯏꯖꯒꯦ꯫ ꯑꯗꯨꯒ ꯑꯃꯨꯛꯀ ꯑꯃꯨꯛ ꯂꯥꯟꯁꯦ ꯍꯧꯔꯛꯄ ꯃꯇꯝꯗꯗꯤ ꯃꯌꯥꯝꯅ ꯑꯗꯨꯛꯀꯤ ꯃꯇꯤꯛ ꯏꯆꯥꯁꯤꯡ ꯀꯔꯤ ꯆꯥꯔꯤ, ꯀꯩꯗꯧꯔꯤ, ꯀꯃꯥꯏꯅ ꯇꯧꯔꯤ ꯍꯥꯏꯕꯒꯤ ꯍꯪꯕꯁꯦ ꯌꯥꯝꯅ ꯂꯥꯛꯏ꯫ ꯍꯧꯖꯤꯛꯇꯤ ꯂꯥꯟꯁꯤꯁꯨ ꯆꯍꯤ 2 ꯁꯨꯖꯜꯂꯛꯑꯦ꯫ ꯃꯌꯥꯝꯅꯁꯨ ꯃꯇꯦꯡꯁꯦ ꯄꯥꯡꯕꯤꯗꯦ ꯍꯥꯏꯕꯒꯤ ꯋꯥ ꯅꯠꯇꯦ, ꯄꯥꯡꯗꯤ ꯄꯥꯡꯕꯤ, ꯑꯗꯨꯕꯨ ꯍꯥꯟꯅꯒꯤ ꯃꯇꯧ ꯃꯑꯣꯡꯗ ꯈꯖꯤꯛꯇꯪ ꯆꯦꯟꯖ, ꯑꯍꯣꯡꯕ ꯂꯥꯛꯄꯁꯦ ꯑꯩꯈꯣꯏꯅꯁꯨ ꯏꯆꯤꯟ ꯏꯅꯥꯎꯁꯤꯡꯒꯤ ꯃꯐꯝꯗꯒꯤ ꯑꯩꯈꯣꯏꯅ ꯇꯥꯕ ꯃꯇꯝꯗꯁꯨ ꯑꯗꯨꯒꯨꯝꯕ ꯑꯋꯥꯠꯄ ꯃꯌꯥꯝ ꯑꯃ ꯂꯩ꯫ ꯃꯌꯥꯝꯅ ꯆꯪꯁꯤꯟꯕꯤꯔꯒ ꯏꯆꯤꯟ ꯏꯅꯥꯎ ꯏꯕꯨꯡ ꯏꯄ꯭ꯋꯥꯁꯤꯡꯗ ꯑꯉꯝꯕ ꯃꯇꯦꯡ ꯈꯖꯤꯛꯇꯪ ꯄꯥꯡꯕꯤꯌꯨ꯫ ꯑꯩꯈꯣꯏ ꯃꯌꯥꯝꯒꯤꯗꯃꯛꯇꯅꯤ ꯏꯕꯨꯡ ꯏꯄ꯭ꯋꯥꯁꯤꯡꯅ ꯊꯣꯛꯏꯕꯁꯦ꯫ ꯃꯈꯣꯏ ꯇꯣꯂꯣꯞ ꯆꯥꯕꯁꯨ ꯅꯠꯆꯗꯦ, ꯃꯈꯣꯏꯗ ꯀꯥꯟꯅꯕ ꯀꯔꯤꯁꯨ ꯂꯩꯕ ꯅꯠꯇꯦ꯫ ꯑꯩꯈꯣꯏ ꯃꯌꯥꯝ ꯀꯟꯕꯒꯤꯗꯃꯛꯇ ꯑꯩꯈꯣꯏꯅ ꯉꯁꯤ ꯅꯤꯡꯇꯝꯅ ꯆꯠꯂꯤꯕ, ꯌꯨꯝꯗ ꯂꯩꯔꯤꯕ, ꯇꯨꯝꯃꯤꯕ, ꯆꯥꯔꯤꯕ, ꯊꯛꯏꯕ, ꯏꯆꯥ ꯏꯁꯨꯒꯤ ꯂꯨꯍꯣꯡꯕ, ꯕꯥꯔꯗꯦ ꯇꯧꯔꯤꯕ ꯃꯌꯥꯝꯁꯦ ꯏꯕꯨꯡ ꯏꯄ꯭ꯋꯥ ꯃꯌꯥꯝꯅ ꯑꯗꯨꯒꯨꯝꯕ ꯄꯨꯝꯅꯃꯛꯇꯣ ꯀꯠꯊꯣꯛꯑꯒ ꯆꯥꯕꯅ ꯀꯥꯏ, ꯆꯥꯗꯕꯅ ꯀꯥꯏ, ꯑꯗꯨꯒ ꯏꯪꯈ꯭ꯔꯕ ꯃꯔꯛꯇ ꯃꯩ ꯌꯥꯎꯗꯅ ꯀꯔꯝ ꯍꯥꯏꯅ ꯀꯩ ꯑꯃꯝꯕꯗ ꯃꯔꯛꯇ ꯂꯩꯔꯒ ꯍꯥꯏꯕꯁꯦ ꯋꯥꯔꯤꯗꯤ ꯌꯥꯝ ꯌꯥꯝꯃꯦ꯫ ꯑꯗꯨꯅ ꯏꯕꯨꯡ ꯏꯄ꯭ꯋꯥꯁꯤꯡꯗ ꯑꯩꯈꯣꯏꯅ ꯑꯉꯝꯕ ꯃꯇꯦꯡ ꯇꯧꯃꯤꯟꯅꯁꯤ꯫ ꯑꯁꯤ ꯍꯥꯏꯖꯔꯒ ꯉꯁꯤꯒꯤꯗꯤ ꯂꯣꯏꯁꯤꯟꯖꯔꯒꯦ꯫ ꯑꯗꯨꯒ ꯑꯩꯈꯣꯏ ꯃꯩꯇꯩ ꯅꯣꯡꯁꯥ ꯑꯊꯧꯕꯁꯤꯡꯒꯤꯗꯃꯛꯇ ꯃꯌꯥꯝꯅ ꯃꯩ ꯑꯃꯃꯝ ꯀꯠꯄꯤꯔꯒ ꯏꯕꯨꯡ ꯏꯄ꯭ꯋꯥꯁꯤꯡꯕꯨ ꯇꯦꯛꯇ ꯀꯥꯏꯗꯅꯕ ꯑꯃꯗꯤ ꯄꯨꯟꯁꯤ ꯅꯨꯡꯁꯥꯡꯕ ꯑꯃꯗꯤ ꯌꯦꯛꯅꯕꯕꯨ ꯇꯨꯍꯟꯕ ꯉꯝꯅꯕꯒꯤꯗꯃꯛꯇ ꯂꯥꯟꯉꯝ ꯐꯤꯔꯥꯟ ꯊꯦꯛꯃꯤꯟꯅꯁꯤ ꯍꯥꯏꯅ ꯃꯩ ꯑꯃꯃꯝ ꯀꯠꯄꯤꯌꯨ ꯍꯥꯏꯕ ꯋꯥꯐꯝꯁꯦ ꯁꯤ ꯍꯥꯏꯔꯒ ꯂꯣꯏꯁꯤꯟꯖꯔꯒꯦ꯫ ꯑꯍꯥꯟꯕꯗ ꯂꯧꯈꯠꯆꯒꯦ, ꯁꯂꯥꯝ ꯃꯃꯥꯡ ꯂꯩꯀꯥꯏ ꯁꯤ ꯒ꯭ꯔꯨꯞ, ꯃꯍꯤꯂꯥ ꯃꯟꯗꯜ ꯃꯩꯔꯥ ꯄꯥꯏꯕꯤ, ꯄ꯭ꯔꯁꯤꯗꯦꯟꯠ ꯑꯆꯣꯝ ꯇꯦꯝꯕꯤ ꯗꯦꯕꯤ, ꯁꯦꯀ꯭ꯔꯦꯇꯔꯤ ꯂꯩꯇꯥꯟꯊꯦꯝ ꯔꯥꯙꯦ ꯗꯦꯕꯤ, ꯇ꯭ꯔꯦꯖꯔꯔ ꯃꯥꯏꯕꯝ ꯁꯨꯅꯤꯇꯥ ꯂꯩꯃ꯫ ꯃꯊꯪꯁꯤꯅ ꯑꯩꯈꯣꯏꯒꯤ ꯏꯃꯥ ꯈꯔꯒꯤ ꯃꯤꯡꯁꯨ ꯍꯥꯞꯄꯛꯏ, ꯑꯗꯨ ꯍꯥꯏꯖꯔꯛꯀꯦ꯫ ꯌꯨꯝꯅꯥꯝ ꯄꯥꯅꯦꯁꯣꯔꯤ ꯗꯦꯕꯤ꯫ ꯃꯊꯪꯁꯤꯅ ꯑꯃꯨꯛ ꯌꯨꯝꯅꯥꯝ ꯀꯨꯟꯖꯦꯁꯣꯔꯤ ꯗꯦꯕꯤ꯫ ꯃꯊꯪꯁꯤꯅ ꯑꯃꯨꯛ KH Sunita Devi. ꯃꯊꯪꯁꯤꯅ ꯑꯃꯨꯛ L Priya Devi. ꯃꯊꯪꯁꯤꯅ ꯑꯃꯨꯛ A ꯃꯦꯔꯥꯇꯣꯝꯕꯤ ꯗꯦꯕꯤ꯫ ꯃꯊꯪꯁꯤꯅ ꯑꯃꯨꯛ L Kumari Devi. ꯑꯔꯣꯏꯕꯗ CH Premalata Devi. ꯏꯃꯥ ꯃꯌꯥꯝꯁꯤꯅ ꯄꯨꯟꯁꯤꯜꯂꯒ ꯑꯩꯈꯣꯏ ꯈꯨꯟ ꯉꯥꯛꯄ ꯏꯆꯤꯟ ꯏꯅꯥꯎꯁꯤꯡꯒꯤꯅꯦ ꯍꯥꯏꯅ ꯂꯨꯄꯥ 4000 ꯃꯇꯦꯡ ꯄꯥꯡꯕꯤꯔꯛꯏ꯫ ꯍꯥꯏꯅꯤꯡꯉꯥꯏ ꯂꯩꯇꯅ ꯊꯥꯒꯠꯄ ꯐꯣꯡꯗꯣꯛ꯫ ꯃꯊꯪ ꯑꯁꯤꯅ ꯑꯃꯨꯛ ꯈꯨꯔꯥꯏ ꯀꯪꯂꯥ ꯁꯤꯐꯥꯏꯗꯒꯤ ꯊꯧꯅꯥꯎꯖꯝ ꯇꯦꯝꯕꯤ ꯗꯦꯕꯤꯅ ꯂꯨꯄꯥ 2000 ꯍꯥꯏꯔꯤꯕꯁꯦ, ꯅꯨꯃꯤꯠ 5-6ꯅꯤꯒꯤ ꯃꯃꯥꯡꯗ ꯀꯥꯞꯄꯤꯔꯛꯄ ꯁꯦꯟꯐꯝꯅꯤ꯫ ꯑꯩꯅ ꯍꯧꯖꯤꯛꯇ ꯂꯧꯈꯠꯆꯔꯛꯄꯅꯤ꯫ ꯏꯃꯥꯁꯤꯡꯁꯦ ꯍꯧꯖꯤꯛ ꯍꯧꯖꯤꯛ ꯃꯄꯥꯟ ꯂꯝꯗ ꯂꯩ꯫ ꯃꯄꯥꯟꯒꯤ ꯂꯝꯗꯗꯤ ꯑꯩ ꯆꯞ ꯆꯥꯕ ꯍꯥꯏꯖꯔꯔꯣꯏꯒꯦ꯫ ꯑꯗꯣ ꯏꯃꯥꯕꯨ ꯍꯥꯏꯅꯤꯡꯉꯥꯏ ꯂꯩꯇꯅ ꯊꯥꯒꯠꯄ ꯐꯣꯡꯗꯣꯛꯆꯔꯤ꯫ ꯂꯣꯏꯅ ꯂꯣꯏꯅꯅ ꯏꯃꯥꯒꯤ ꯐꯦꯃꯤꯂꯤꯕꯨꯁꯨ ꯇꯨꯡꯗ ꯃꯌꯥꯝꯒꯤ ꯍꯦꯟꯅ ꯍꯦꯟꯅ ꯃꯇꯦꯡ ꯄꯥꯡꯕ ꯉꯝꯕ ꯑꯣꯏꯕꯤꯌꯨ ꯍꯥꯏꯕ ꯋꯥꯐꯝꯁꯦ ꯁꯤ ꯊꯝꯖꯒꯦ꯫ ꯑꯃꯨꯛ ꯃꯊꯪ ꯑꯁꯤꯅ ꯑꯃꯨꯛ ꯄꯥꯡꯒꯩ ꯕꯖꯥꯔꯗꯒꯤ ꯁꯣꯔꯥꯏꯁꯦꯝ ꯗꯤꯂꯤꯞ ꯂꯨꯄꯥ 1000 ꯏꯆꯤꯟ ꯏꯅꯥꯎꯁꯤꯡꯒꯤꯅꯦꯅ ꯃꯇꯦꯡ ꯄꯥꯡꯕꯤꯔꯛꯏ꯫ ꯑꯁꯤꯒꯤ ꯃꯃꯥꯡꯗꯁꯨ ꯂꯨꯄꯥ 500 ꯑꯃ ꯑꯩꯈꯣꯏ ꯈꯨꯟ ꯉꯥꯛꯄꯁꯤꯡꯒꯤꯅꯦꯅ ꯃꯇꯦꯡ ꯄꯥꯡꯕꯤꯔꯛꯏ꯫ ꯍꯥꯏꯅꯤꯡꯉꯥꯏ ꯂꯩꯇꯅ ꯊꯥꯒꯠꯄ ꯐꯣꯡꯗꯣꯛꯆꯔꯤ꯫ ꯃꯌꯥꯝꯒꯤ ꯍꯦꯟꯅ ꯍꯦꯟꯅ ꯃꯇꯦꯡ ꯄꯥꯡꯕ ꯉꯝꯕ ꯑꯣꯏꯕꯤꯌꯨ꯫ ꯃꯊꯪ ꯑꯁꯤꯅ ꯑꯃꯨꯛ ꯕꯤꯁꯅꯨꯄꯨꯔ ꯅꯥꯆꯧꯗꯒꯤ ꯃꯣꯏꯔꯥꯡꯊꯦꯝ ꯃꯙꯨ ꯑꯃꯗꯤ ꯃꯣꯏꯔꯥꯡꯊꯦꯝ ꯀꯨꯟꯖꯔꯥꯅꯤꯅ ꯂꯨꯄꯥ 500 ꯈꯨꯟ ꯉꯥꯛꯄ ꯏꯆꯤꯟ ꯏꯅꯥꯎꯁꯤꯡꯒꯤꯅꯦꯅ ꯃꯇꯦꯡ ꯄꯥꯡꯕꯤꯔꯛꯏ꯫ ꯊꯥꯒꯠꯆꯔꯤ꯫ ꯃꯊꯪ ꯑꯁꯤꯅ ꯑꯃꯨꯛ ꯊꯧꯕꯥꯜ ꯈꯨꯅꯧꯗꯒꯤ ꯂꯥꯏꯁ꯭ꯔꯝ ꯑꯃꯨꯔꯩ ꯗꯦꯕꯤꯅ ꯂꯨꯄꯥ 500 ꯏꯆꯤꯟ ꯏꯅꯥꯎꯁꯤꯡꯒꯤꯅꯦ ꯍꯥꯏꯅ ꯃꯇꯦꯡ ꯄꯥꯡꯕꯤꯔꯛꯏ, ꯊꯥꯒꯠꯆꯔꯤ꯫ ꯃꯊꯪ ꯑꯁꯤꯅ ꯑꯃꯨꯛ ꯍꯩꯂꯥꯀꯥꯟꯗꯤ ꯂꯥꯂꯥ ꯆꯦꯡꯕꯤꯜꯗꯒꯤ L ꯁꯅꯥꯇꯣꯝꯕꯤꯅ ꯂꯨꯄꯥ 1000 ꯏꯆꯤꯟ ꯏꯅꯥꯎꯁꯤꯡꯒꯤꯅꯦ ꯍꯥꯏꯅ ꯃꯇꯦꯡ ꯄꯥꯡꯕꯤꯔꯛꯏ, ꯊꯥꯒꯠꯆꯔꯤ꯫ ꯃꯊꯪ ꯑꯁꯤꯅ ꯑꯃꯨꯛ ꯅꯥꯎꯔꯦꯝꯊꯣꯡ ꯂꯥꯏꯁ꯭ꯔꯝ ꯂꯩꯔꯛꯇꯒꯤ ꯁꯂꯥꯝ O Mirabai ꯗꯦꯕꯤꯅ ꯂꯨꯄꯥ 1000 ꯏꯆꯤꯟ ꯏꯅꯥꯎꯁꯤꯡꯒꯤꯅꯦ ꯍꯥꯏꯅ ꯃꯇꯦꯡ ꯄꯥꯡꯕꯤꯔꯛꯏ, ꯊꯥꯒꯠꯆꯔꯤ꯫ ꯃꯊꯪ ꯑꯁꯤꯅ ꯑꯃꯨꯛ ꯈꯨꯃꯨꯛꯆꯝ ꯃꯣꯃꯣꯁꯤꯡ ꯑꯃꯗꯤ ꯈꯨꯃꯨꯛꯆꯝ ꯇꯣꯝꯊꯤꯟꯉꯥꯟꯕꯤ, ꯋꯥꯏꯈꯣꯝ ꯕꯖꯥꯔ ꯅꯤꯡꯊꯧ ꯃꯅꯥꯏꯗꯒꯤ ꯂꯨꯄꯥ 500 ꯏꯆꯤꯟ ꯏꯅꯥꯎꯁꯤꯡꯒꯤꯅꯦ ꯍꯥꯏꯅ ꯃꯇꯦꯡ ꯄꯥꯡꯕꯤꯔꯛꯏ, ꯊꯥꯒꯠꯆꯔꯤ꯫ ꯏꯆꯤꯟ ꯏꯅꯥꯎ ꯃꯌꯥꯝ, ꯈꯨꯟ ꯉꯥꯛꯄ ꯏꯕꯨꯡ ꯏꯄ꯭ꯋꯥꯁꯤꯡꯗ ꯃꯇꯦꯡ ꯄꯥꯡꯕꯒꯤ ꯚꯤꯗꯤꯑꯣ ꯃꯌꯥꯝ ꯃꯐꯝꯗ ꯊꯝꯖꯕꯅꯤ꯫ ꯑꯗꯨꯗ ꯃꯇꯦꯡ ꯄꯥꯡꯕ ꯉꯝꯃꯤꯕꯁꯤꯁꯨ ꯑꯩꯈꯣꯏꯒꯤ ꯍꯧꯖꯤꯛ ꯍꯧꯖꯤꯛ ꯗꯣꯅꯦꯁꯟ ꯀꯥꯞꯄꯤꯔꯛꯏꯕ ꯃꯌꯥꯝꯁꯤꯒꯤ ꯃꯇꯦꯡꯗꯒꯤ ꯗꯣꯅꯦꯁꯟ ꯆꯪꯖꯕ ꯉꯝꯖꯕꯅꯤ꯫ ꯑꯗꯨꯒ ꯃꯈꯥ ꯇꯥꯅ ꯑꯃꯨꯛ ꯗꯣꯅꯦꯁꯟ ꯆꯠꯄꯒꯤ ꯑꯩꯈꯣꯏꯅ ꯈꯟꯖꯔꯤ꯫ ꯑꯗꯨꯅ ꯌꯥꯔꯒꯗꯤ ꯃꯌꯥꯝꯅꯁꯨ ꯑꯉꯝꯕ ꯃꯇꯦꯡ ꯈꯖꯤꯛꯇꯪ ꯄꯥꯡꯕꯤꯌꯨ ꯍꯥꯏꯕꯒꯤ ꯃꯌꯥꯝꯒꯤ ꯃꯐꯝꯗ ꯚꯤꯗꯤꯑꯣꯁꯦ ꯁꯦꯝꯖꯕꯅꯤ꯫ ꯃꯌꯥꯝꯅ ꯄꯥꯡꯕꯤꯔꯛꯀꯅꯤ ꯍꯥꯏꯕꯒꯤ ꯊꯥꯖꯕꯁꯨ ꯊꯝꯖꯔꯤ꯫ ꯑꯗꯣ ꯏꯆꯤꯟ ꯏꯅꯥꯎ ꯃꯌꯥꯝ, ꯃꯈꯥ ꯇꯥꯅ ꯄꯥꯎ ꯈꯔꯁꯨ ꯍꯥꯟꯅ ꯌꯦꯡꯃꯤꯟꯅꯈꯤꯁꯤ꯫ ꯑꯗꯨꯒ ꯑꯩꯅ ꯍꯥꯏꯖꯅꯤꯡꯕꯗꯤ, ꯑꯩꯈꯣꯏ ꯈꯨꯟ ꯉꯥꯛꯄ ꯏꯕꯨꯡ ꯏꯄ꯭ꯋꯥꯁꯤꯡꯒꯤ ꯍꯧꯖꯤꯛ ꯍꯧꯖꯤꯛ ꯑꯋꯥꯠ ꯑꯄꯥꯁꯦ ꯃꯌꯥꯝꯅ ꯁꯔꯨꯛ ꯌꯥꯕꯤꯔꯒ ꯑꯩꯈꯣꯏ ꯈꯨꯟ ꯉꯥꯛꯄ ꯏꯕꯨꯡ ꯏꯄ꯭ꯋꯥꯁꯤꯡꯕꯨ ꯊꯧꯅꯥ ꯄꯥꯡꯒꯜ ꯍꯥꯞꯃꯤꯟꯅꯕ, ꯂꯦꯞꯃꯤꯟꯅꯔꯣꯏꯁꯦ ꯋꯥꯐꯝꯁꯦ ꯁꯤ ꯍꯥꯏꯖꯒꯦ꯫ ꯑꯗꯨ ꯄꯥꯎꯁꯦ ꯈꯔ ꯇꯥꯃꯤꯟꯅ ꯄꯥꯔꯇꯤꯒꯤ ꯗꯤꯁꯤꯄ꯭ꯂꯤꯟ ꯑꯃꯁꯨꯡ ꯃꯤꯌꯥꯝꯅ ꯌꯥꯕ ꯍꯥꯏꯕ ꯋꯥꯐꯝ ꯂꯩꯕꯅ ꯃꯈꯣꯏꯒꯤ ꯃꯐꯝꯗ ꯑꯔꯨꯕ ꯑꯃꯗꯤ ꯑꯣꯏꯔꯤ꯫ ꯃꯔꯛꯁꯤꯗ N Biren ꯁꯤꯡꯅ ꯆꯤꯐ ꯃꯤꯅꯤꯁꯇꯔ ꯐꯝꯗꯒꯤ ꯔꯤꯖꯥꯏꯟ ꯇꯧꯕ ꯅꯠꯇ꯭ꯔꯒ ꯇꯧꯗꯕ ꯀꯨꯀꯤ-ꯖꯣꯁꯤꯡꯒꯤ ꯑꯄꯥꯝꯕ ꯋꯥꯐꯝ ꯁꯦꯄꯔꯦꯠ ꯑꯦꯗꯃꯤꯅꯤꯁꯇ꯭ꯔꯦꯁꯟ ꯍꯥꯏꯕ ꯐꯤꯔꯦꯞ ꯑꯗꯨꯗꯤ ꯂꯦꯡꯗꯅ ꯂꯩ ꯍꯥꯏꯅ ITLFꯀꯤ ꯁ꯭ꯄꯣꯛꯁꯄꯥꯔꯁꯟ ꯒꯤꯟꯖꯥ ꯕꯣꯜꯖꯣꯡꯅ ꯐꯣꯡꯗꯣꯛꯈ꯭ꯔꯦ꯫ ꯀꯨꯀꯤ-ꯖꯣ ꯀꯝꯃ꯭ꯌꯨꯅꯤꯇꯤꯅ ꯃꯇꯝ ꯁꯥꯡꯅꯗꯒꯤ ꯗꯤꯃꯥꯟ ꯇꯧꯗꯨꯅ ꯂꯥꯛꯄ N Biren ꯁꯤꯡ ꯆꯤꯐ ꯃꯤꯅꯤꯁꯇꯔ ꯐꯝꯗꯒꯤ ꯂꯧꯊꯣꯛꯀꯗꯕꯅꯤ ꯍꯥꯏꯕ ꯋꯥꯐꯝ ꯑꯗꯨꯗꯤ ꯍꯧꯈꯤꯕ ꯅꯨꯃꯤꯠ ꯅꯤꯅꯤꯒꯤ ꯃꯃꯥꯡꯗ ꯊꯕꯛ ꯑꯣꯏꯅ ꯄꯥꯡꯊꯣꯛꯈꯤꯕꯒ ꯂꯣꯏꯅꯅ ꯆꯌꯣꯜ ꯑꯁꯤꯒꯤ ꯃꯅꯨꯡꯗ ꯀꯨꯀꯤ-ꯖꯣ ꯃꯥꯔ MLA 10ꯅ BJPꯒꯤ ꯅꯦꯁꯅꯦꯜ ꯂꯤꯗꯔꯁꯤꯡ ꯑꯃꯁꯨꯡ ꯌꯨꯅꯤꯌꯟ ꯍꯣꯝ ꯃꯤꯅꯤꯁꯇꯔꯒ ꯎꯅꯗꯨꯅ ꯏꯔꯥꯡ ꯑꯁꯤ ꯂꯣꯏꯁꯤꯟꯅꯕꯒꯤꯗꯃꯛ ꯈꯟꯅꯅꯕ ꯁꯦꯝ ꯁꯥꯈ꯭ꯔꯦ ꯍꯥꯏꯔꯤ꯫ ITLFꯀꯤ ꯁ꯭ꯄꯣꯛꯁꯄꯥꯔꯁꯟ ꯒꯤꯟꯖꯥ ꯕꯣꯜꯖꯣꯡꯅ ꯗꯤ ꯍꯤꯟꯗꯨꯗ ꯐꯣꯡꯗꯣꯔꯛꯄꯒꯤ ꯃꯇꯨꯡ ꯏꯟꯅ, ꯀꯨꯀꯤ-ꯖꯣ ꯃꯥꯔ MLAꯁꯤꯡ ꯑꯁꯤꯅ ꯂꯧꯒꯗꯧꯔꯤꯕ ꯐꯤꯔꯦꯞ ꯑꯁꯤ ꯄꯥꯔꯇꯤꯒꯤ ꯗꯤꯁꯤꯄ꯭ꯂꯤꯟꯁꯨ ꯉꯥꯛꯇꯕ ꯌꯥꯔꯣꯏ, ꯃꯤꯌꯥꯝꯅ ꯌꯥꯕ ꯋꯥꯐꯝꯁꯨ ꯑꯣꯏꯗꯕ ꯌꯥꯔꯣꯏꯗꯕꯅ ꯑꯔꯨꯕ ꯑꯃ ꯑꯣꯏꯔꯤ꯫ ꯍꯤꯔꯝ ꯑꯁꯤꯗ ꯀꯨꯀꯤ-ꯖꯣꯁꯤꯡꯅ ꯗꯤꯃꯥꯟ ꯇꯧꯔꯤꯕ ꯁꯦꯄꯔꯦꯠ ꯑꯦꯗꯃꯤꯅꯤꯁꯇ꯭ꯔꯦꯁꯟ ꯍꯥꯏꯕ ꯗꯤꯃꯥꯟ ꯑꯁꯤꯗ ꯀꯔꯝꯅ MLAꯁꯤꯡ ꯑꯁꯤꯅ ꯇꯛꯁꯤꯟꯒꯗꯒꯦ ꯍꯥꯏꯕꯁꯤ ꯑꯆꯧꯕ ꯋꯥꯐꯝ ꯑꯃꯅꯤ꯫ ꯁ꯭ꯇꯦꯠ ꯑꯁꯤꯗ ꯏꯔꯥꯡ ꯍꯦꯛ ꯍꯧꯔꯛꯄꯗꯒꯤ ꯇꯝꯄꯥꯛꯀꯤ ꯂꯝꯗ ꯃꯩꯇꯩꯁꯤꯡꯅ ꯑꯃꯁꯨꯡ ꯀꯨꯀꯤ-ꯖꯣꯒꯤ ꯃꯤꯁꯤꯡꯅ ꯇꯣꯈꯥꯏ ꯇꯣꯈꯥꯏ ꯂꯩꯅꯈ꯭ꯔꯕ ꯃꯇꯨꯡꯗ ꯀꯨꯀꯤ-ꯖꯣꯒꯤ ꯃꯤꯁꯤꯡꯅ ꯗꯤꯃꯥꯟ ꯇꯧꯔꯛꯂꯤꯕ ꯋꯥꯐꯝꯗꯤ ꯁꯦꯄꯔꯦꯠ ꯑꯦꯗꯃꯤꯅꯤꯁꯇ꯭ꯔꯦꯁꯟ ꯍꯥꯏꯕꯁꯤꯅ ꯑꯃꯠꯇ ꯉꯥꯏꯔꯕ ꯋꯥꯔꯣꯏꯁꯤꯟꯅꯤ ꯍꯥꯏꯅ ꯐꯣꯡꯗꯣꯛꯇꯨꯅ ꯂꯥꯛꯈꯤꯕꯅꯤ ꯍꯥꯏꯅ ꯒꯤꯟꯖꯥꯅ ꯐꯣꯡꯗꯣꯛꯂꯤ꯫ ꯀꯨꯀꯤ-ꯖꯣꯒꯤ MLA ꯑꯃꯅ ꯗꯤ ꯍꯤꯟꯗꯨꯗ ꯐꯣꯡꯗꯣꯔꯛꯄꯒꯤ ꯃꯇꯨꯡ ꯏꯟꯅ ꯆꯌꯣꯜ ꯑꯁꯤꯒꯤ ꯃꯅꯨꯡꯗ MLAꯁꯤꯡ ꯃꯤꯐꯝ ꯑꯃ ꯄꯥꯡꯊꯣꯛꯇꯨꯅ ꯃꯈꯥ ꯇꯥꯕ ꯈꯣꯡꯊꯥꯡ ꯀꯔꯤ ꯑꯣꯏꯒꯗꯒꯦ ꯍꯥꯏꯕꯗꯨ ꯈꯟꯅꯒꯅꯤ꯫ ꯑꯗꯨꯕꯨ ꯂꯧꯒꯗꯧꯔꯤꯕ ꯋꯥꯔꯦꯞ ꯑꯗꯨ ꯌꯥꯝꯅ ꯂꯨꯕ ꯑꯃꯗꯤ ꯑꯣꯏ, ꯃꯔꯝꯗꯤ MLAꯁꯤꯡꯅ ꯄꯥꯔꯇꯤꯒꯤ ꯗꯤꯁꯤꯄ꯭ꯂꯤꯟ ꯋꯥꯡꯃ ꯂꯥꯟꯅ ꯆꯠꯄ ꯌꯥꯔꯣꯏ, ꯑꯃꯔꯣꯝꯗ ꯃꯤꯌꯥꯝꯒꯤ ꯑꯄꯥꯝꯕꯁꯨ ꯉꯥꯛꯇꯕ ꯌꯥꯔꯣꯏ ꯍꯥꯏꯔꯤ꯫ All Naga Students Association Manipur, ꯑꯟꯁꯝꯅ ꯉꯝꯈꯩ ꯄꯥꯔꯤ ꯃꯣꯝ ꯆꯦꯅꯦꯜꯅ ꯋꯥꯐꯝ ꯑꯝꯇꯪ ꯊꯝꯖꯒꯦ꯫ ꯑꯩꯈꯣꯏ ꯈꯨꯟ ꯉꯥꯛꯄ ꯐꯥꯕꯤꯒꯅꯨ꯫ ꯑꯩꯈꯣꯏ ꯃꯌꯥꯝꯒꯤꯗꯃꯛꯇ ꯊꯣꯛꯂꯛꯏꯕꯁꯦ ꯑꯩꯈꯣꯏ ꯈꯨꯟ ꯉꯥꯛꯄ ꯏꯕꯨꯡ ꯏꯄ꯭ꯋꯥꯈꯛꯅ ꯀꯨꯀꯤꯁꯤꯡꯅ ꯂꯥꯟꯗꯥꯔꯛꯄ ꯃꯇꯝꯗ ꯑꯗꯨꯛꯀꯤ ꯃꯇꯤꯛ ꯑꯆꯧꯕ ꯊꯧꯗꯥꯡ ꯂꯧꯔꯤ꯫ ꯊꯋꯥꯏ ꯈꯨꯕꯥꯛꯇ ꯍꯥꯞꯄꯒ ꯑꯩꯈꯣꯏ ꯃꯌꯥꯝꯒꯤꯗꯃꯛꯇ ꯊꯋꯥꯏꯅ ꯄꯣꯟꯊꯥ ꯀꯌꯥ ꯑꯃ ꯑꯣꯏꯔꯤꯕꯅꯤ꯫ ꯑꯗꯨꯅ ꯑꯩꯈꯣꯏ ꯈꯨꯟ ꯉꯥꯛꯄ ꯏꯕꯨꯡ ꯏꯄ꯭ꯋꯥꯁꯤꯡꯅ ꯉꯥꯏꯍꯥꯛꯇꯪ ꯄꯣꯊꯥꯖꯕ ꯃꯇꯝꯗ ꯆꯪꯉꯛꯑꯒ ꯑꯩꯈꯣꯏ ꯈꯨꯟ ꯉꯥꯛꯄ ꯐꯥꯕꯤꯕꯁꯦ ꯌꯥꯝꯅ ꯅꯨꯡꯉꯥꯏꯖꯗꯦ, ꯌꯥꯝꯅ ꯄꯦꯟꯖꯗꯦ꯫ ꯈꯨꯟ ꯉꯥꯛꯄ ꯐꯥꯕꯤꯔꯤꯕ, ꯂꯥꯛꯄꯤꯔꯤꯕ ꯃꯌꯥꯝꯗꯨꯒꯤ ꯃꯥꯏ ꯃꯥꯒꯤ ꯌꯨꯝꯒꯤ ꯐꯦꯃꯤꯂꯤꯁꯤꯡ ꯉꯥꯛꯄꯗꯁꯨ ꯑꯩꯈꯣꯏ ꯈꯨꯟ ꯉꯥꯛꯄ ꯏꯕꯨꯡ ꯏꯄ꯭ꯋꯥꯁꯤꯡꯒꯤ ꯑꯆꯧꯕ ꯊꯧꯗꯥꯡ ꯌꯥꯎꯔꯤꯕꯅꯤ ꯍꯥꯏꯕꯁꯦ ꯀꯥꯎꯃꯤꯟꯅꯔꯣꯏꯁꯤ, ꯏꯆꯤꯟ ꯏꯅꯥꯎ ꯃꯌꯥꯝ꯫ ꯑꯩꯈꯣꯏ ꯈꯨꯟ ꯉꯥꯛꯄ ꯏꯕꯨꯡ ꯏꯄ꯭ꯋꯥꯁꯤꯡꯅ ꯉꯁꯤ ꯆꯍꯤ 2 ꯆꯨꯞꯅ ꯀꯨꯀꯤꯁꯤꯡꯅ ꯂꯥꯟꯗꯥꯔꯛꯄ ꯃꯇꯝꯗ ꯏꯕꯨꯡ ꯏꯄ꯭ꯋꯥꯁꯤꯡꯅ ꯑꯋꯥꯕ ꯀꯌꯥ ꯀꯥꯎꯊꯣꯛꯑꯒ ꯊꯋꯥꯏ ꯈꯨꯕꯥꯛꯇ ꯍꯥꯞꯄꯒ ꯑꯩꯈꯣꯏ ꯃꯌꯥꯝꯒꯤꯗꯃꯛꯇ ꯊꯣꯛꯏꯕꯅꯤ꯫ ꯑꯗꯨꯒ ꯇꯥꯟꯖꯥꯁꯤꯗ ꯍꯥꯏꯖꯒꯗꯕꯗꯤ ꯈꯨꯟ ꯉꯥꯛꯄ ꯅꯠꯇ꯭ꯔꯒꯗꯤ ꯑꯩꯈꯣꯏꯁꯦ ꯀꯔꯤ ꯐꯤꯕꯝꯗ ꯑꯣꯏꯔꯝꯒꯅꯤ ꯍꯥꯏꯕꯁꯦ ꯑꯩꯈꯣꯏ ꯀꯥꯎꯃꯤꯟꯅꯔꯣꯏꯁꯤ꯫ ꯑꯁꯤꯒꯤꯗꯃꯛꯇ ꯄꯥꯔꯤ ꯃꯣꯝ ꯆꯦꯅꯦꯜꯅ ꯉꯁꯤ ꯃꯌꯥꯝꯒꯤ ꯃꯐꯝꯗ ꯍꯥꯏꯖꯒꯗꯕꯗꯤ ꯈꯨꯟ ꯉꯥꯛꯄꯕꯨ ꯀꯩꯗꯧꯉꯩꯗ ꯐꯥꯕꯤꯒꯅꯨ, ꯈꯨꯟ ꯉꯥꯛꯄꯅ ꯑꯩꯈꯣꯏ ꯃꯌꯥꯝꯕꯨ ꯉꯥꯛꯄꯤ ꯁꯦꯟꯕꯤꯕꯅꯦ ꯍꯥꯏꯕꯁꯦ ꯑꯩꯈꯣꯏ ꯀꯥꯎꯃꯤꯟꯅꯔꯣꯏꯁꯤ꯫ ꯀꯨꯀꯤꯁꯤꯡꯒꯤꯗꯤ ꯐꯣꯔꯦꯟ ꯐꯟꯗꯤꯡ ꯂꯩꯔꯤ, ꯄꯣꯄꯤ ꯄ꯭ꯂꯥꯟꯇꯦꯁꯟ ꯇꯧꯈꯤꯕꯒꯤ ꯄꯩꯁꯥꯒꯤ ꯑꯋꯥꯠ ꯑꯄꯥ ꯂꯩꯇꯦ꯫ ꯑꯗꯨꯅ ꯀꯨꯀꯤꯁꯤꯡꯅ ꯉꯁꯤ ꯆꯍꯤ 2 ꯆꯨꯞꯅ ꯂꯥꯟꯗꯥꯔꯛꯄꯗ ꯅꯤꯡꯍꯟꯗꯦ꯫ ꯑꯗꯨꯕꯨ ꯑꯩꯈꯣꯏ ꯈꯨꯟ ꯉꯥꯛꯏꯕ ꯏꯕꯨꯡ ꯏꯄ꯭ꯋꯥꯁꯤꯡꯒꯤꯗꯤ ꯆꯍꯤ 2 ꯆꯨꯞꯅ ꯀꯨꯀꯤꯁꯤꯡꯅ ꯂꯥꯟꯗꯥꯔꯛꯄ ꯃꯇꯝꯗ ꯗꯤꯐꯦꯟꯁ ꯇꯧꯔꯒꯁꯨ ꯑꯩꯈꯣꯏ ꯈꯨꯟ ꯉꯥꯛꯄ ꯏꯕꯨꯡ ꯏꯄ꯭ꯋꯥꯁꯤꯡꯒꯤꯗꯤ ꯑꯗꯨꯛꯀꯤ ꯃꯇꯤꯛ ꯄꯣꯠꯆꯪ ꯋꯥꯠꯁꯜꯂꯛꯑꯕꯅꯤ, ꯃꯔꯨ ꯃꯔꯥꯡ ꯇꯤꯜꯍꯧ ꯆꯅꯝ ꯃꯌꯥꯝ ꯑꯃ ꯋꯥꯠꯂꯛꯑꯕꯅꯤ꯫ ꯑꯗꯨꯅ ꯇꯥꯟꯖꯥꯁꯤꯗ ꯑꯩꯈꯣꯏ ꯈꯨꯟ ꯉꯥꯛꯄ ꯏꯕꯨꯡ ꯏꯄ꯭ꯋꯥꯁꯤꯡꯒꯤ ꯑꯩꯈꯣꯏꯅ ꯑꯉꯝꯕ ꯃꯇꯦꯡ ꯄꯥꯡꯁꯤꯟꯃꯤꯟꯅꯁꯤ꯫ ꯆꯍꯤ 2 ꯆꯨꯞꯅ ꯀꯨꯀꯤꯁꯤꯡꯅ ꯂꯥꯟꯗꯥꯔꯛꯄꯗ ꯏꯕꯨꯡ ꯏꯄ꯭ꯋꯥꯁꯤꯡꯅ ꯉꯁꯤ ꯐꯥꯎꯕꯗ ꯂꯦꯞꯄꯤꯕꯁꯤꯗ ꯑꯋꯥꯠꯄ ꯃꯌꯥꯝ ꯂꯩꯔꯕꯅꯤ꯫ ꯑꯗꯨꯅ ꯍꯥꯏꯖꯕꯗꯤ, ꯇꯤꯜꯍꯧ ꯆꯅꯝ ꯃꯔꯨ ꯃꯔꯥꯡ ꯃꯌꯥꯝ ꯑꯃ ꯋꯥꯠꯂꯛꯑꯕꯅꯤꯅ ꯃꯌꯥꯝꯅ ꯑꯉꯝꯕ ꯃꯇꯦꯡ ꯄꯥꯡꯁꯤꯟꯃꯤꯟꯅꯁꯤ꯫ ꯅꯣꯡꯃ ꯅꯣꯡꯃꯒꯤ ꯂꯣꯏꯈꯤꯕꯁꯦ ꯀꯗꯥꯏꯗꯒꯤ ꯆꯪꯉꯛꯇꯣꯔꯤꯕꯅꯣ? ꯑꯩꯈꯣꯏꯒꯤꯗꯤ ꯐꯣꯔꯦꯟ ꯐꯟꯗꯤꯡꯁꯨ ꯂꯩꯇꯦ, ꯄꯣꯄꯤ ꯄ꯭ꯂꯥꯟꯇꯦꯁꯟ ꯇꯧꯈꯤꯕꯁꯨ ꯂꯩꯇꯦ꯫ ꯑꯗꯨꯅ ꯑꯩꯈꯣꯏꯗꯤ ꯌꯥꯝꯅ ꯆꯝꯅ ꯍꯤꯡꯖꯕ ꯑꯗꯨꯒꯨꯝꯕ ꯐꯨꯔꯨꯞꯅꯦꯕ ꯑꯩꯈꯣꯏꯁꯦ꯫ ꯑꯗꯨꯕꯨ ꯏꯔꯝꯗꯝꯒꯤꯗꯃꯛꯇ, ꯏꯃꯥ ꯂꯩꯕꯥꯛꯀꯤꯗꯃꯛꯇꯅꯦ ꯍꯥꯏꯅ ꯊꯧꯅꯥ ꯐꯅ ꯆꯣꯡꯊꯣꯛꯏꯕ ꯏꯕꯨꯡ ꯏꯄ꯭ꯋꯥꯁꯤꯡꯒꯤ ꯑꯩꯈꯣꯏꯅ ꯑꯉꯝ ꯑꯉꯝꯕ ꯃꯇꯦꯡ ꯄꯥꯡꯁꯤꯟꯃꯤꯟꯅꯔꯒ ꯑꯋꯥꯠ ꯑꯄꯥꯗ ꯁꯔꯨꯛ ꯌꯥꯃꯤꯟꯅꯁꯦ ꯋꯥꯐꯝꯁꯦ ꯁꯤꯃ ꯍꯥꯏꯖꯒꯦ꯫ ꯑꯗꯨ ꯏꯆꯤꯟ ꯏꯅꯥꯎ ꯃꯌꯥꯝ, ꯑꯩ ꯉꯁꯤꯒꯤꯗꯤ ꯚꯤꯗꯤꯑꯣꯁꯦ ꯃꯇꯥꯡꯁꯤꯒ ꯂꯣꯏꯁꯤꯟꯖꯔꯒꯦ꯫ ꯃꯊꯪ ꯑꯃꯨꯛꯀ ꯑꯃꯨꯛ ꯑꯩꯈꯣꯏ ꯈꯨꯟ ꯉꯥꯛꯄ ꯏꯕꯨꯡ ꯏꯄ꯭ꯋꯥꯁꯤꯡꯗ ꯃꯇꯦꯡ ꯄꯥꯡꯕꯒꯤ ꯚꯤꯗꯤꯑꯣ ꯃꯌꯥꯝꯒꯤ ꯃꯐꯝꯗ ꯊꯝꯖꯔꯛꯀꯦ꯫ ꯂꯥꯟꯁꯦ ꯂꯣꯏꯗ꯭ꯔꯤ ꯐꯥꯎꯗꯤ ꯑꯩꯈꯣꯏꯁꯨ ꯑꯉꯝ ꯑꯉꯝꯕ ꯊꯥꯛꯇ ꯑꯩꯈꯣꯏ ꯈꯨꯟ ꯉꯥꯛꯄ ꯏꯕꯨꯡ ꯏꯄ꯭ꯋꯥꯁꯤꯡꯒꯤ ꯃꯇꯦꯡ ꯄꯥꯡꯃꯤꯟꯅꯁꯤ꯫ ꯋꯥꯔꯁꯨ ꯋꯥꯅ ꯃꯌꯥꯝꯅ ꯈꯥꯏꯅꯔꯒ ꯈꯖꯤꯛ ꯈꯖꯤꯛꯇꯪ ꯑꯣꯏꯔꯁꯨ ꯃꯇꯦꯡ ꯄꯥꯡꯃꯤꯟꯅꯁꯤ ꯋꯥꯐꯝꯁꯦ ꯁꯤ ꯍꯥꯏꯖꯒꯦ꯫ ꯑꯗꯣ ꯏꯆꯤꯟ ꯏꯅꯥꯎ ꯃꯌꯥꯝ, ꯚꯤꯗꯤꯑꯣꯁꯤꯒ ꯑꯁꯣꯏ ꯑꯔꯥꯟ ꯌꯥꯎꯈꯤꯕ ꯀꯌꯥ ꯂꯩꯔꯒꯁꯨ ꯉꯥꯛꯄꯤꯌꯨ ꯍꯥꯏꯅ ꯄꯥꯔꯤ ꯏꯃꯣꯝ ꯆꯦꯅꯦꯜꯅ ꯉꯁꯤ ꯌꯦꯡꯕꯤꯔꯤꯕ ꯃꯌꯥꯝ ꯄꯨꯝꯅꯃꯛꯀꯤ ꯃꯐꯝꯗ ꯏꯀꯣꯛ ꯅꯣꯟꯖꯔꯤ꯫ ꯀꯪꯂꯩꯄꯥꯛꯅ ꯌꯥꯏꯐꯔꯦ, ꯏꯕꯨꯙꯧ ꯄꯥꯈꯪꯕꯅ ꯌꯥꯏꯐꯔꯦ꯫ ꯑꯗꯨꯒ ꯑꯃꯨꯛꯀ ꯍꯥꯏꯖꯒꯗꯕꯗꯤ, ꯀꯨꯀꯤꯁꯤꯡꯗꯤ ꯍꯧꯖꯤꯛ ꯍꯣꯠꯅꯕ ꯂꯦꯞꯇꯦ꯫ ꯀꯨꯀꯤꯒꯤ MLA ꯃꯤꯅꯤꯁꯇꯔꯁꯤꯡꯅ ꯃꯊꯪꯒꯤ ꯑꯃꯨꯛ ꯐꯤꯔꯦꯞ ꯂꯧꯅꯕꯒꯤꯗꯃꯛꯇ ꯆꯌꯣꯜꯁꯤꯒꯤ ꯃꯅꯨꯡꯗ ꯃꯈꯣꯏꯒꯤ ꯀꯔꯤ ꯐꯤꯔꯦꯞ ꯂꯧꯒꯅꯤ ꯍꯥꯏꯕꯗꯣ ꯃꯈꯣꯏ ꯁꯦꯝ ꯁꯥꯔꯦ ꯍꯥꯏꯕꯒꯤ ꯄꯥꯎꯁꯨ ꯃꯌꯥꯝ ꯃꯐꯝꯗ ꯊꯝꯖꯈ꯭ꯔꯦ꯫ ꯑꯗꯨꯅ ꯑꯩꯈꯣꯏ ꯆꯦꯛꯁꯤꯟꯃꯤꯟꯅꯁꯤ꯫ PR ꯂꯥꯛꯑꯒꯅ ꯀꯔꯤ ꯑꯣꯏꯕ, ꯏꯕꯨꯡ ꯏꯄ꯭ꯋꯥꯁꯤꯡꯅ ꯀꯔꯤ ꯐꯤꯔꯦꯞ ꯑꯣꯏꯔꯛꯇꯣꯏꯕ, ꯌꯦꯜꯍꯧꯃꯤ ꯃꯌꯥꯝꯁꯤꯅ ꯀꯔꯤ ꯊꯧꯗꯥꯡ ꯂꯧꯗꯣꯔꯤꯕ, ꯑꯩꯈꯣꯏꯒꯤ ꯂꯩꯔꯤꯕ ꯑꯣꯖꯥ ꯃꯌꯥꯝꯁꯨ ꯂꯩꯔꯤ, ꯄꯣꯂꯤꯇꯤꯛꯁꯀꯤ ꯃꯥꯏꯀꯩꯗ ꯈꯪꯗꯦ, ꯑꯩꯈꯣꯏꯒꯤ ꯂꯩꯔꯤꯕ ꯏꯕꯨꯡ ꯏꯄ꯭ꯋꯥ ꯑꯣꯖꯥ ꯃꯌꯥꯝ ꯑꯃ ꯂꯩꯔꯤ꯫ ꯑꯩꯈꯣꯏꯒꯤ ꯑꯃꯠꯇ ꯑꯣꯏꯕ ꯑꯩꯈꯣꯏꯒꯤ ꯐꯤꯔꯦꯞꯇꯤ ꯏꯔꯝꯗꯝ ꯀꯥꯏꯕ ꯌꯥꯔꯣꯏ, ꯏꯃꯥ ꯂꯩꯕꯥꯛ ꯀꯥꯏꯕ ꯌꯥꯔꯣꯏ, ꯃꯅꯤꯄꯨꯔꯒꯤ ꯉꯝꯈꯩ ꯀꯥꯏꯕ ꯌꯥꯔꯣꯏ꯫ ꯑꯁꯤꯈꯛꯅꯤ ꯑꯩꯈꯣꯏꯒꯤ ꯈ꯭ꯋꯥꯏꯗꯒꯤ ꯑꯆꯧꯕ ꯄꯥꯟꯗꯝ꯫ ꯑꯁꯤ ꯍꯥꯏꯔꯒ ꯏꯆꯤꯟ ꯏꯅꯥꯎ ꯃꯌꯥꯝ ꯂꯣꯏꯁꯤꯟꯖꯔꯒꯦ꯫ ꯏꯕꯨꯙꯧ ꯄꯥꯈꯪꯕꯅ ꯌꯥꯏꯐꯔꯦ, ꯀꯪꯂꯩꯄꯥꯛꯅ ꯌꯥꯏꯐꯔꯦ꯫